ꯒꯨꯗ ꯃꯣꯔꯅꯤꯡ ꯃꯌꯥꯝ꯫ ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤ ꯑꯃꯨꯛꯀ ꯊꯣꯛꯆꯔꯦ, ꯑꯗꯨꯕꯨ ꯊꯣꯛꯑꯁꯨ ꯅꯨꯡꯉꯥꯏꯐꯝ ꯈꯪꯗꯦꯕꯣ꯫ ꯅꯣꯡ ꯑꯃꯨꯛ ꯆꯨꯅꯤ, ꯅꯨꯡꯁꯥ ꯑꯃꯨꯛ ꯁꯥꯒꯠꯂꯛꯀꯅꯤ, ꯒ꯭ꯌꯥꯟ ꯃꯦꯟ ꯇꯥꯗꯦ꯫ ꯑꯗꯨꯕꯨ ꯄꯣꯠ ꯑꯅꯧꯕ ꯈꯔ ꯂꯥꯛꯄꯅꯤꯅ ꯑꯞꯗꯦꯠ ꯈꯤꯇꯪ ꯇꯧꯖꯒꯦꯅ ꯇꯧꯔꯛꯄ ꯚꯤꯗꯤꯑꯣꯅꯤ꯫ ꯃꯌꯥꯝ ꯑꯃꯨꯛꯇ ꯃꯤꯠꯌꯦꯡ ꯇꯥꯃꯤꯟꯅꯁꯤ, ꯂꯣꯏꯐꯥꯎꯇ ꯃꯌꯥꯝ ꯑꯃꯨꯛꯇ ꯌꯦꯡꯃꯤꯟꯅꯁꯤ, ꯁ꯭ꯀꯤꯞ ꯇꯧꯕꯤꯅꯨ꯫ ꯑꯩ ꯎꯠꯆꯔꯛꯑꯒꯦ꯫ ꯃꯌꯥꯝ ꯈꯥꯝꯃꯒ ꯂꯩꯖꯔꯦ꯫ ꯑꯗꯨ ꯃꯌꯥꯝꯗ ꯑꯩꯅ ꯑꯥꯏꯇꯦꯝꯁꯤꯡꯗꯨ ꯎꯠꯇ꯭ꯔꯤꯉꯩꯗ ꯃꯌꯥꯝꯗ ꯔꯤꯀ꯭ꯋꯦꯁ ꯃꯆꯥ ꯑꯝꯇ ꯇꯧꯖꯍꯧꯒꯦ꯫ ꯃꯗꯨꯗꯤ ꯑꯇꯩ ꯀꯩꯁꯨ ꯅꯠꯇꯦ, ꯃꯌꯥꯝꯅ ꯁꯞꯄꯣꯔꯠ ꯇꯧꯕꯤꯔꯝꯃꯨ꯫ ꯃꯌꯥꯝꯅ, ꯀꯩ ꯍꯥꯏꯅꯤ, ꯂꯥꯏꯛ ꯑꯃꯁꯨꯡ ꯁꯕꯁꯀ꯭ꯔꯥꯏꯕ ꯑꯝꯇ ꯇꯧꯕꯤꯔꯝꯃꯨ꯫ ꯑꯗꯨꯒ ꯄꯣꯠꯁꯤꯗ ꯀꯩꯒꯨꯝꯕ ꯑꯄꯥꯝꯕ, ꯀꯩꯒꯨꯝꯕ ꯁꯖꯦꯁꯟ ꯄꯤꯅꯤꯡꯕ ꯇꯥꯔꯗꯤ ꯀꯣꯃꯦꯟ ꯗ꯭ꯔꯣꯞ ꯇꯧꯕꯤꯔꯝꯃꯨ꯫ ꯃꯌꯥꯝ ꯑꯃ ꯂꯩꯔꯦ ꯁꯤꯗ, ꯑꯥꯏꯇꯦꯝ ꯑꯅꯧꯕ ꯑꯅꯧꯕ ꯃꯌꯥꯝ ꯑꯃ ꯂꯥꯛꯑꯒ ꯂꯩꯔꯦ꯫ ꯃꯁꯤꯁꯤꯡꯁꯤꯅꯤ꯫ ꯑꯩ ꯇꯞꯅ ꯇꯞꯅ ꯎꯠꯆꯔꯛꯑꯒꯦ꯫ ꯃꯌꯥꯝ ꯍꯧꯔꯁꯤ, ꯑꯥꯏꯇꯦꯝ ꯌꯦꯡꯉꯁꯤ꯫ ꯁꯤꯗꯒꯤ ꯄꯥꯏꯈꯠꯆꯔꯛꯑꯒꯦ ꯑꯩ꯫ ꯑꯍꯥꯟꯕ ꯑꯥꯏꯇꯦꯝꯁꯦ ꯃꯁꯤꯗꯒꯤ ꯎꯠꯆꯔꯛꯑꯒꯦ꯫ ꯃꯁꯤ ꯂꯩꯔꯦ, ꯃꯁꯤ ꯂꯩꯔꯦ꯫ ꯁꯦ, ꯃꯁꯤ ꯂꯩꯔꯦ꯫ ꯃꯁꯤ ꯕꯨꯠꯅꯤ꯫ ꯃꯁꯤ ꯕꯨꯠꯁꯦ ꯑꯩꯒꯤ ꯋꯥꯈꯜꯗꯗꯤ ꯌꯥꯝ ꯐꯖꯩ, ꯑꯩꯅ ꯎꯖꯕꯗꯗꯤ ꯌꯥꯝ ꯐꯖꯩ꯫ ꯑꯗꯣ ꯃꯌꯥꯝꯅ ꯀꯔꯤ ꯍꯥꯏꯕꯅꯣꯗꯤ ꯈꯪꯗꯦ꯫ ꯑꯗꯣ ꯄꯣꯠꯁꯦ ꯂꯦꯗꯔꯁꯨ ꯖꯦꯅꯨꯏꯟ ꯂꯦꯗꯔꯅꯤ꯫ ꯑꯗꯒꯤ ꯄꯣꯠꯁꯦ ꯀꯣꯄꯤꯒꯗꯤ ꯅꯠꯆꯗꯦꯀꯣ, ꯃꯁꯤ ꯑꯣꯔꯤꯖꯤꯅꯦꯜ ꯕꯨꯠꯁꯅꯤ꯫ ꯃꯁꯤ ꯃꯃꯤꯡꯁꯨ ꯑꯩ ꯂꯧꯖꯔꯣꯏꯒꯦ, ꯀꯝꯄꯅꯤꯒꯤ ꯃꯃꯤꯡꯗꯨꯁꯨ ꯂꯧꯖꯔꯣꯏꯒꯦ, ꯑꯗꯨꯒ ꯃꯌꯥꯝꯅ ꯎꯕꯗꯁꯨ ꯑꯗꯨꯝ ꯈꯪꯕꯤꯔꯝꯒꯅꯤ꯫ ꯄꯣꯠ ꯌꯥꯝ ꯐꯖꯩ, ꯖꯦꯅꯨꯏꯟ ꯂꯦꯗꯔꯅꯤ꯫ ꯃꯌꯥꯝꯅ ꯑꯃꯨꯛꯇꯪ ꯂꯦꯡꯊꯣꯛꯄꯤꯔꯒ ꯌꯦꯡꯕꯤꯔꯗꯤ ꯑꯗꯨꯅ ꯍꯦꯟꯅ ꯄꯣꯠꯇꯨꯒꯤ ꯃꯒꯨꯟꯗꯣ ꯈꯪꯕ ꯉꯝꯒꯅꯤ꯫ ꯚꯤꯗꯤꯑꯣꯗ ꯌꯦꯡꯕ ꯍꯥꯏꯕꯁꯤꯗꯤ ꯌꯦꯡꯕꯅꯤ ꯃꯌꯥꯝꯅ, ꯀꯩ ꯍꯥꯏꯅꯤ, ꯑꯩꯒꯤ ꯀꯦꯃꯦꯔꯥꯁꯦ ꯁꯦꯡꯗꯕꯅꯤꯅ ꯃꯌꯦꯛ ꯁꯦꯡꯉꯝꯕ ꯌꯥꯏ, ꯁꯦꯡꯉꯝꯗꯕ ꯌꯥꯏ꯫ ꯑꯗꯨꯕꯨ ꯄꯣꯠꯇꯤ ꯌꯥꯝ ꯖꯦꯅꯨꯏꯟ ꯑꯣꯏ, ꯄꯥꯏꯔꯒ ꯑꯗꯨꯝ ꯌꯦꯡꯕꯗ ꯈꯪꯒꯅꯤ꯫ ꯑꯗꯨ ꯃꯌꯥꯝꯗ ꯔꯤꯀ꯭ꯋꯦꯁ ꯍꯥꯏꯕꯨ, ꯃꯇꯝ ꯐꯪꯉꯗꯤ ꯑꯃꯨꯛꯇꯪ ꯂꯦꯡꯊꯣꯛꯄꯤꯔꯛꯑꯣ꯫ ꯃꯁꯤ ꯑꯥꯏꯇꯦꯝꯁꯦ ꯁ꯭ꯇꯣꯛꯇꯤ ꯌꯥꯝ ꯌꯥꯎꯖꯗꯦꯀꯣ, ꯁꯨꯞꯅꯒꯤ ꯄꯤꯁ ꯃꯔꯤ, ꯃꯉꯥ, ꯁꯣꯔꯤ, ꯃꯉꯥꯈꯛ ꯌꯥꯎꯔꯛꯏ꯫ ꯕ꯭ꯂꯦꯛ ꯉꯥꯛꯇꯅꯤ, ꯃꯆꯨꯁꯨ ꯌꯥꯎꯔꯛꯇꯦ꯫ ꯁꯥꯏꯖꯅ ꯃꯥ ꯂꯥꯛꯏꯁꯦ 40, 42, 40, 41, 42, 43꯫ ꯃꯁꯤꯒꯤ ꯑꯥꯏꯇꯦꯝꯗ 43ꯐꯥꯎ ꯌꯥꯎꯔꯛꯏ꯫ ꯑꯗꯨꯒ ꯃꯁꯤꯒꯤ ꯄ꯭ꯔꯥꯏꯁꯁꯤꯅ ꯑꯣꯟꯂꯤ 1850꯫ ꯃꯊꯪꯗ ꯁꯤ ꯑꯃ ꯂꯥꯛꯏ꯫ ꯃꯁꯤꯒꯤ ꯕ꯭ꯔꯥꯟꯁꯦ ꯌꯦꯡꯕꯤꯌꯨ, ꯋꯤꯠ ꯕꯣꯛꯁꯅꯤꯀꯣ ꯃꯁꯤ ꯂꯣꯏꯅ ꯑꯥꯏꯇꯦꯝꯁꯦ꯫ ꯑꯗꯨ ꯃꯁꯤꯒꯤ ꯄ꯭ꯔꯤꯟꯗꯨꯁꯨ ꯑꯩ ꯎꯠꯆꯔꯛꯀꯦ, ꯃꯣꯏꯒꯤ ꯄ꯭ꯔꯥꯏꯁꯁꯦ ꯃꯌꯥꯝ ꯌꯦꯡꯕꯤꯌꯨ꯫ ꯁꯤ ꯂꯩꯖꯔꯦ꯫ ꯑꯗꯣ ꯑꯩ ꯍꯥꯡꯗꯣꯛꯆꯔꯛꯀꯦ꯫ ꯃꯁꯤꯅ ꯂꯣꯐꯔꯅꯤꯀꯣ꯫ ꯃꯌꯥꯝꯅ ꯂꯣꯐꯔ, ꯑꯇꯣꯞ ꯑꯇꯣꯞꯄꯒꯤ ꯁ꯭ꯇꯥꯏꯜꯒꯤ ꯂꯣꯐꯔ ꯃꯈꯟ ꯃꯈꯟꯒꯤ ꯄꯨꯕꯤꯔꯛꯑꯣ ꯍꯥꯏꯕꯗꯣ, ꯈꯔ ꯃꯈꯟ ꯑꯐꯪꯕ ꯑꯃ ꯈꯔꯗꯤ ꯄꯨꯖꯔꯛꯑꯦ꯫ ꯃꯌꯥꯝ ꯂꯥꯛꯄꯤꯕ ꯌꯥꯔꯅꯤ꯫ ꯃꯁꯤ ꯀꯃꯥꯏꯅ ꯇꯧꯒꯦꯅ ꯃꯌꯥꯝꯅ ꯀꯣꯃꯦꯟꯗ ꯑꯝꯇ ꯗ꯭ꯔꯣꯞ ꯇꯧꯕꯤꯔꯝꯃꯨ, ꯐꯖꯕ꯭ꯔꯥ ꯐꯖꯗꯕ꯭ꯔꯥ ꯍꯥꯏꯕꯗꯣ꯫ ꯑꯩꯒꯤ ꯋꯥꯈꯟꯗꯗꯤ ꯌꯥꯝ ꯐꯖꯔꯦ꯫ ꯃꯁꯤꯒꯤ ꯀꯝꯄꯅꯤꯁꯦ ꯄꯥꯛ ꯎꯗ꯭ꯔꯤꯕ, ꯄꯥꯛ ꯇꯥꯗ꯭ꯔꯤꯕꯅꯤ꯫ ꯑꯗꯣ ꯃꯥꯒꯤ ꯂꯦꯗꯔꯁꯤꯗꯤ ꯃꯁꯤ, ꯀꯩ ꯍꯥꯏꯅꯤ, ꯚꯤꯗꯤꯑꯣꯗ ꯐꯤꯜ ꯑꯣꯏꯕ ꯉꯝꯕ꯭ꯔꯥ ꯉꯝꯗꯕꯗꯤ ꯑꯩ ꯍꯥꯏꯖꯕ ꯉꯝꯗ꯭ꯔꯦ꯫ ꯃꯁꯤꯒꯤ ꯀ꯭ꯋꯥꯂꯤꯇꯤꯁꯦ ꯎꯕꯗꯁꯨ ꯑꯗꯨꯝ ꯐꯖꯩ, ꯐꯖꯕꯗꯤ, ꯑꯗꯣ ꯇꯁ ꯇꯧꯔꯒ ꯑꯃꯨꯛ ꯍꯦꯟꯅ ꯈꯪꯒꯅꯤ ꯃꯁꯤꯒꯤ ꯀ꯭ꯋꯥꯂꯤꯇꯤꯁꯦ꯫ ꯑꯗꯨꯅ ꯃꯌꯥꯝꯗ ꯔꯤꯀ꯭ꯋꯦꯁ, ꯑꯩꯒꯤ ꯑꯩꯉꯣꯟꯗ ꯐꯣꯂꯣ ꯍꯥꯏꯒꯗ꯭ꯔꯥ, ꯁꯕꯁꯀ꯭ꯔꯥꯏꯕ ꯍꯥꯏꯒꯗ꯭ꯔꯥ, ꯁꯕꯁꯀ꯭ꯔꯥꯏꯕ ꯇꯧꯔꯒ ꯑꯩꯅ ꯂꯩꯐꯝ ꯖꯒꯥ, ꯑꯩꯅ ꯈꯥꯝꯐꯝ ꯖꯒꯥꯗꯣ ꯂꯥꯛꯄꯤꯔꯒ ꯃꯌꯥꯝ ꯑꯃꯨꯛꯇꯪ ꯆꯪꯁꯤꯟꯕꯤꯔꯛꯑꯣ꯫ ꯃꯁꯤꯒꯤꯗ ꯃꯆꯨ ꯑꯅꯤ ꯁꯨꯕꯅꯤ꯫ ꯃꯁꯤ ꯃꯆꯨ ꯑꯃꯒ, ꯃꯆꯨ ꯑꯃꯗꯨꯁꯨ ꯑꯩ ꯎꯠꯆꯔꯛꯀꯦ꯫ ꯁꯤ ꯂꯩꯔꯦ꯫ ꯃꯆꯨ ꯑꯃꯗꯨꯁꯨ ꯁꯤ ꯂꯩꯔꯦ꯫ ꯋꯥꯏ, ꯌꯥꯝ ꯀꯟꯅ ꯉꯥꯡꯕ ꯍꯩꯕ ꯃꯤ ꯅꯠꯇꯕꯅꯤꯅ ꯈꯤꯇꯪ ꯉꯥꯡꯕꯗ ꯁꯣꯔ ꯇꯠꯀꯦ ꯇꯠꯀꯦ ꯇꯧꯋꯦ꯫ ꯃꯌꯥꯝ ꯋꯥꯔꯧꯕ ꯌꯥꯗꯦ꯫ ꯁꯤ ꯂꯩꯔꯦ ꯃꯆꯨ꯫ ꯁꯤꯅ ꯑꯁꯪꯕ ꯒ꯭ꯔꯤꯟ ꯀꯂꯔꯅꯤ꯫ ꯐꯖꯗꯤ ꯌꯥꯝ ꯐꯖꯔꯦ ꯃꯌꯥꯝ꯫ ꯃꯌꯥꯝꯒꯤ ꯃꯣꯠ ꯀꯩ ꯂꯩꯕꯅꯣ ꯃꯗꯨ ꯀꯣꯃꯦꯟꯗ ꯍꯥꯏꯕꯤꯔꯝꯃꯨ꯫ ꯑꯗꯨꯒ ꯀꯩꯒꯨꯝꯕ ꯁꯖꯦꯁꯟ ꯄꯤꯅꯤꯡꯕ, ꯀꯩꯒꯨꯝꯕ ꯑꯗꯨꯒꯨꯝꯕ ꯑꯥꯏꯇꯦꯝ, ꯀꯩꯒꯨꯝꯕ ꯑꯇꯣꯞꯄ ꯑꯥꯏꯇꯦꯝꯁꯨ ꯄꯨꯔꯛꯅꯤꯡꯉꯥꯏ ꯁꯖꯦꯁꯟ ꯄꯤꯅꯤꯡ ꯇꯥꯔꯗꯤ ꯑꯗꯨꯝ ꯀꯣꯃꯦꯟꯗ ꯗ꯭ꯔꯣꯞ ꯇꯧꯕꯤꯔꯝꯃꯣ, ꯑꯩ ꯄꯨꯔꯛꯅꯤꯡꯉꯥꯏ ꯍꯣꯠꯅꯖꯒꯦ꯫ ꯅꯦꯛꯁ ꯑꯥꯏꯇꯦꯝꯅ ꯁꯤ ꯂꯧꯊꯣꯛꯆꯔꯒꯦ꯫ ꯃꯁꯤꯁꯨ ꯌꯥꯝ ꯐꯖꯕꯅꯤ꯫ ꯃꯁꯤꯁꯨ ꯌꯥꯝ ꯐꯖꯩ, ꯑꯩꯒꯤ ꯋꯥꯈꯟꯗꯗꯤ ꯌꯥꯝ ꯐꯖꯩ꯫ ꯕꯨꯠꯁꯅꯤ꯫ ꯃꯌꯥꯝ ꯑꯝꯇ ꯌꯦꯡꯕꯤꯌꯨ, ꯃꯌꯥꯝ ꯃꯤꯠꯌꯦꯡ ꯇꯥꯕꯤꯌꯨ꯫ ꯃꯁꯤꯒꯤ ꯑꯥꯏꯇꯦꯝꯁꯦ ꯌꯥꯝ ꯖꯦꯅ꯭ꯋꯤꯟ ꯑꯣꯏꯕ ꯂꯦꯗꯔꯅꯤ꯫ ꯌꯥꯝ ꯖꯦꯅ꯭ꯋꯤꯟ ꯑꯣꯏꯕ ꯂꯦꯗꯔꯅꯤ, ꯌꯥꯝ ꯀ꯭ꯋꯥꯂꯤꯇꯤ ꯂꯩ, ꯀ꯭ꯋꯥꯂꯤꯇꯤ ꯃꯦꯟꯇꯦꯟ ꯇꯧꯔꯒ, ꯀꯩ ꯍꯥꯏꯅꯤ, ꯀ꯭ꯋꯥꯂꯤꯇꯤ ꯃꯦꯟꯇꯦꯟ ꯇꯧꯕ ꯑꯥꯏꯇꯦꯝꯅꯤ꯫ ꯑꯗꯨꯅ ꯃꯌꯥꯝꯅ ꯐꯖꯩ ꯑꯃꯁꯨꯡ ꯐꯖꯗꯦ ꯍꯥꯏꯕꯗꯨꯁꯨ ꯀꯣꯃꯦꯟꯗ ꯍꯥꯏꯕꯤꯔꯝꯃꯨ꯫ ꯑꯗꯨꯅ ꯑꯅꯧꯕ ꯉꯁꯤ ꯈꯛꯇ ꯌꯦꯡꯕ ꯑꯩꯒꯤ ꯏꯆꯤꯟ ꯏꯅꯥꯎ ꯑꯣꯏꯔꯒꯅ ꯁꯕꯁꯀ꯭ꯔꯥꯏꯕ ꯑꯝꯇ ꯇꯧꯁꯟꯕꯤꯔꯝꯃꯨ꯫ ꯃꯃꯥꯡꯗ ꯃꯌꯥꯝꯅ ꯁꯞꯄꯣꯔꯠ ꯇꯧꯈꯤꯕꯗꯨꯒꯤ ꯃꯇꯨꯡ ꯏꯟꯅ ꯑꯩ ꯉꯁꯤ ꯁꯤ ꯌꯧꯅ ꯌꯧꯁꯟꯖꯔꯛꯄ ꯉꯝꯕꯅꯤ꯫ ꯑꯗꯨꯅ ꯃꯌꯥꯝ ꯁꯞꯄꯣꯔꯠ ꯇꯧꯕ ꯂꯦꯞꯄꯤꯅꯨ꯫ ꯃꯌꯥꯝ ꯃꯊꯪ ꯃꯊꯪ ꯑꯗꯨꯝ ꯁꯞꯄꯣꯔꯠ ꯇꯧꯕꯤꯔꯝꯃꯨ꯫ ꯑꯗꯨꯒ ꯃꯁꯤꯒꯤ ꯄ꯭ꯔꯥꯏꯁ ꯄ꯭ꯔꯥꯏꯁꯅ ꯁꯦꯝꯅꯤ, ꯉꯁꯥꯏꯗꯨꯒꯤ ꯁꯦꯝꯅꯤ, 1850 ꯑꯣꯟꯂꯤ꯫ ꯑꯗꯨꯒ ꯑꯩꯒꯤ ꯁꯕꯁꯀ꯭ꯔꯥꯏꯕꯔ ꯏꯆꯤꯟ ꯏꯅꯥꯎꯒꯤꯗꯃꯛꯇꯗꯤ ꯑꯣꯐꯔ ꯑꯗꯨꯝ ꯂꯩꯖꯔꯤ꯫ ꯁꯕꯁꯀ꯭ꯔꯥꯏꯕꯔ ꯏꯆꯤꯟ ꯏꯅꯥꯎꯒꯤ ꯂꯥꯏꯛ ꯇꯧꯔꯒ ꯁꯕꯁꯀ꯭ꯔꯥꯏꯕ ꯇꯧꯔꯒ ꯂꯥꯛꯆꯕ ꯏꯆꯤꯟ ꯏꯅꯥꯎꯒꯤꯗꯃꯛꯇꯗꯤ ꯂꯨꯄꯥ 100 ꯃꯗꯨꯗꯒꯤ ꯇꯥꯊꯔꯛꯀꯅꯤ, ꯃꯌꯥꯝꯒꯤ ꯆꯥ ꯊꯛꯅꯤꯡꯉꯥꯏꯗꯃꯛꯇ꯫ ꯑꯗꯣ ꯅꯦꯛꯁ ꯑꯥꯏꯇꯦꯝ ꯁꯤ ꯂꯩꯔꯦ꯫ ꯃꯁꯤꯗꯤ ꯃꯃꯥꯡꯗꯁꯨ ꯂꯥꯛꯑꯕꯅꯦ, ꯑꯗꯨ ꯂꯩꯔꯤꯅ ꯃꯌꯥꯝꯗ ꯎꯠꯆꯒꯦꯅ ꯇꯧꯖꯔꯛꯄꯅꯤ꯫ ꯃꯁꯤꯁꯨ ꯌꯥꯝ ꯐꯖꯩ꯫ ꯃꯁꯤ ꯑꯥꯏꯇꯦꯝꯁꯦ ꯁ꯭ꯄꯣꯔꯠ ꯁꯨꯁꯅꯤ꯫ ꯑꯗꯨ ꯃꯌꯥꯝ ꯂꯥꯛꯄꯤꯔꯣ, ꯃꯌꯥꯝꯒꯤ ꯃꯇꯦꯡ ꯅꯤꯖꯔꯤ, ꯃꯌꯥꯝꯒꯤ ꯁꯞꯄꯣꯔꯠ ꯅꯤꯖꯔꯤ꯫ ꯃꯌꯥꯝꯅ ꯇꯧꯕꯗꯒꯤ, ꯃꯌꯥꯝꯅ ꯁꯞꯄꯣꯔꯠ ꯄꯤꯕꯗꯒꯤ, ꯃꯃꯥꯡꯒꯤ ꯚꯤꯗꯤꯑꯣꯗꯨꯗ, ꯐꯥꯔꯁ ꯚꯤꯗꯤꯑꯣꯗꯨꯗ ꯑꯩꯉꯣꯟꯗ ꯁꯞꯄꯣꯔꯠ ꯇꯧꯕꯤꯔꯛꯈꯤꯕ, ꯑꯗꯨꯗꯒꯤ ꯁꯦꯀꯦꯟ ꯚꯤꯗꯤꯑꯣꯗ ꯃꯌꯥꯝꯅ ꯁꯞꯄꯣꯔꯠ ꯇꯧꯕꯤꯔꯛꯈꯤꯕꯒꯤꯗꯃꯛꯇ ꯉꯁꯤ ꯁꯤ ꯌꯧꯅ ꯇꯧꯕ ꯉꯝꯕꯅꯤ꯫ ꯑꯥꯏꯇꯦꯝ ꯑꯃꯒ ꯎꯠꯆꯔꯛꯀꯦ, ꯁ꯭ꯄꯣꯔꯠ ꯁꯨꯁꯅꯤ꯫ ꯃꯁꯤꯁꯨ ꯌꯥꯝ ꯐꯖꯩ꯫ ꯑꯗꯣ ꯄꯤꯁꯄꯨꯗꯤ ꯌꯥꯝ ꯌꯥꯎꯔꯛꯇꯦ, ꯑꯗꯣ ꯑꯌꯥꯎꯕ ꯈꯔ ꯌꯥꯎꯔꯛꯄꯅꯤꯅ ꯈꯔ ꯎꯠꯆꯒꯦꯅ ꯃꯌꯥꯝꯗ ꯎꯠꯊꯣꯔꯛꯄꯅꯦ꯫ ꯑꯗꯣ ꯎꯕꯗ ꯀꯝꯄꯅꯤ ꯃꯃꯤꯡꯁꯨ ꯈꯪꯉꯝꯃꯅꯤ, ꯃꯃꯤꯡꯃꯛꯇꯤ ꯑꯩ ꯍꯥꯏꯖꯔꯣꯏꯒꯦ꯫ ꯑꯗꯨꯒ ꯃꯁꯤꯒꯤ ꯄ꯭ꯔꯥꯏꯁꯁꯤꯅ ꯁꯨꯞꯅꯒꯤ 1350, 1350ꯗ ꯑꯩꯒꯤ ꯁꯕꯁꯀ꯭ꯔꯥꯏꯕꯔ ꯏꯆꯤꯟ ꯏꯅꯥꯎꯒꯤꯗꯃꯛꯇꯅ 100 ꯂꯧꯊꯣꯛꯈ꯭ꯔꯗꯤ 1250꯫ ꯁꯤꯁꯨ ꯁꯦꯝ ꯄ꯭ꯔꯥꯏꯁꯅꯤ, ꯁꯦꯝ ꯀꯝꯄꯅꯤ, ꯁꯦꯝ ꯄ꯭ꯔꯥꯏꯁ꯫ ꯑꯗꯣ ꯃꯌꯥꯝ ꯌꯦꯡꯕꯤꯌꯨ, ꯀꯝ ꯇꯧꯏ, ꯀꯝ ꯇꯧꯗꯦ ꯍꯥꯏꯕꯗꯨꯁꯨ ꯍꯥꯏꯕꯤꯔꯝꯃꯨ꯫ ꯃꯌꯥꯝꯒꯤ ꯁꯖꯦꯁꯟ ꯌꯥꯝ ꯗꯔꯀꯥꯔ ꯑꯣꯏ, ꯃꯌꯥꯝꯒꯤ ꯁꯞꯄꯣꯔꯠ ꯌꯥꯝ ꯗꯔꯀꯥꯔ ꯑꯣꯏꯖꯔꯤ꯫ ꯅꯧꯅ ꯅꯧꯅ ꯇꯧꯖꯔꯛꯄꯅꯤꯅ ꯌꯥꯝ ꯍꯩꯅ ꯁꯤꯡꯅ ꯇꯧꯖꯔꯛꯄ ꯅꯠꯇꯦ꯫ ꯃꯌꯥꯝꯅ ꯁꯞꯄꯣꯔꯠ ꯇꯧꯔꯛꯄꯗꯒꯤ ꯑꯩꯅ ꯁꯨꯝ ꯃꯊꯪ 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 ꯉꯁꯤ ꯐꯥꯎ ꯇꯧꯖꯔꯛꯏꯁꯦ, ꯁꯤ ꯌꯧꯖꯔꯛꯏꯁꯦ ꯃꯌꯥꯝꯒꯤ ꯁꯞꯄꯣꯔꯠ, ꯃꯌꯥꯝꯅ ꯍꯥꯏꯕꯤꯔꯛꯄ ꯀꯣꯃꯦꯟꯗ, ꯃꯣꯇꯤꯚꯦꯠ ꯇꯧꯕꯤꯔꯛꯄ ꯑꯩꯉꯣꯟꯗ, ꯃꯗꯨ ꯃꯌꯥꯝꯗꯒꯤ ꯑꯩꯅ ꯁꯤ ꯌꯧꯖꯔꯛꯄꯅꯤ꯫ ꯑꯗꯨꯅ ꯃꯌꯥꯝꯗ ꯔꯤꯀ꯭ꯋꯦꯁ ꯍꯥꯏꯕꯨ ꯑꯇꯩ ꯀꯔꯤꯝꯇ ꯂꯩꯖꯗꯦ꯫ ꯍꯟꯖꯟ ꯍꯟꯖꯟ ꯍꯥꯏꯔꯒꯅ ꯃꯌꯥꯝ ꯋꯥꯔꯧꯔꯝꯕꯁꯨ ꯌꯥꯏ꯫ ꯃꯌꯥꯝꯅ ꯁꯞꯄꯣꯔꯠ ꯇꯧꯕ ꯂꯦꯞꯄꯤꯅꯨ, ꯁꯤꯌꯔ ꯇꯧꯕꯤꯔꯝꯃꯨ, ꯂꯥꯏꯛ ꯇꯧꯕꯤꯔꯝꯃꯨ꯫ ꯑꯗꯨꯒ ꯑꯅꯧꯕ ꯏꯆꯤꯟ ꯏꯅꯥꯎ ꯃꯌꯥꯝꯅ ꯁꯕꯁꯀ꯭ꯔꯥꯏꯕ ꯇꯧꯕꯤꯕ ꯀꯥꯎꯕꯤꯔꯝꯒꯅꯨ꯫ ꯃꯊꯪ ꯃꯊꯪ ꯁꯨꯝ ꯑꯅꯧꯕ ꯑꯥꯏꯇꯦꯝ ꯄꯨꯊꯣꯛꯆꯔꯛꯀꯦ꯫ ꯑꯗꯣ ꯃꯌꯥꯝ ꯈꯪꯉꯤꯗꯨꯉꯥꯏ ꯑꯩꯒꯤ ꯂꯩꯐꯝꯅ ꯁꯉꯥꯛꯐꯝ ꯄꯦꯇ꯭ꯔꯣꯜ ꯄꯝ ꯃꯅꯥꯛꯇꯅꯤ꯫ ꯑꯩꯒꯤ ꯂꯣꯀꯦꯁꯟꯁꯦ ꯌꯥꯝ ꯂꯥꯏꯕꯅꯤ꯫ ꯍꯦꯛ ꯁꯉꯥꯛꯐꯝ ꯄꯦꯇ꯭ꯔꯣꯜ ꯄꯝ ꯌꯧꯔꯗꯤ ꯑꯗꯨꯝ ꯑꯩꯒꯤ ꯒꯥꯔꯤ ꯎꯕ ꯐꯪꯉꯅꯤ꯫ ꯑꯗꯨꯒ ꯃꯌꯥꯝ, ꯑꯔꯣꯏꯕꯗ ꯑꯣꯏꯅ ꯑꯥꯏꯇꯦꯝ ꯑꯃꯇꯒ ꯎꯠꯆꯔꯝꯒꯦ꯫ ꯃꯁꯤ ꯃꯃꯥꯡꯗ ꯂꯥꯛꯑꯝꯃꯕꯅꯤ, ꯀꯥꯏ ꯆꯠꯈ꯭ꯔꯒꯦ? ꯂꯩ꯫ ꯃꯁꯤ ꯂꯩꯔꯦ꯫ ꯃꯁꯤ ꯃꯃꯥꯡꯗꯁꯨ ꯂꯥꯛꯈꯤꯕ ꯑꯥꯏꯇꯦꯝꯅꯤ, ꯑꯗꯨꯕꯨ ꯁ꯭ꯇꯣꯛ ꯂꯣꯏꯊꯣꯛꯈꯤꯗꯅ ꯀꯁꯇꯃꯔ ꯑꯅꯤ ꯑꯍꯨꯝ ꯍꯟꯕ ꯌꯥꯎꯈ꯭ꯔꯦ꯫ ꯅꯨꯡꯉꯥꯏꯇꯦ꯫ ꯑꯗꯨꯅ ꯍꯟꯈꯤꯕ ꯏꯆꯤꯟ ꯏꯅꯥꯎꯁꯤꯡꯗꯨꯅ ꯀꯩꯒꯨꯝꯕ ꯑꯩꯒꯤ ꯚꯤꯗꯤꯑꯣꯁꯦ ꯊꯦꯡꯅꯕ ꯇꯥꯔꯗꯤ ꯑꯥꯏꯇꯦꯝꯗꯣ ꯂꯥꯛꯈ꯭ꯔꯦ, ꯑꯃꯨꯛ ꯍꯥꯏꯐꯦꯠ ꯍꯥꯏꯗꯣꯛꯄꯤꯔꯛꯑꯣ꯫ ꯄꯥꯝꯕ ꯇꯥꯔꯗꯤ ꯑꯃꯨꯛꯇꯪ ꯃꯐꯝꯗꯨꯗ ꯂꯥꯛꯄꯤꯔꯒ ꯑꯃꯃꯝꯇ ꯄꯥꯏꯕꯤꯔꯣ꯫ ꯑꯗꯨꯒ ꯂꯥꯁ ꯑꯣꯏꯅ ꯃꯌꯥꯝꯕꯨ, ꯃꯌꯥꯝ ꯑꯩꯕꯨ ꯁꯞꯄꯣꯔꯠ ꯇꯧꯕꯤꯕ ꯃꯌꯥꯝꯕꯨ ꯑꯩꯒꯤ ꯊꯃꯣꯏꯗꯒꯤ ꯍꯥꯔꯠ ꯑꯦꯟ ꯁꯣꯜ thanks ꯍꯥꯏꯖꯔꯤ꯫ ꯃꯁꯤ ꯃꯌꯥꯝꯅ ꯇꯧꯕꯤꯕꯗꯒꯤ ꯉꯁꯤ ꯃꯊꯪ ꯃꯊꯪ ꯇꯧꯕ ꯉꯝꯖꯔꯛꯄꯅꯤ꯫ ꯑꯗꯨꯅ ꯉꯁꯤꯒꯤ ꯑꯣꯏꯅꯗꯤ ꯃꯇꯥꯡꯁꯤꯗ ꯑꯩ ꯚꯤꯗꯤꯑꯣ ꯂꯣꯏꯁꯤꯟꯖꯔꯒꯦ꯫ ꯅꯣꯡ ꯑꯃꯨꯛ ꯆꯨꯏ, ꯅꯨꯡꯁꯥ ꯑꯃꯨꯛ ꯁꯥꯏ, ꯒ꯭ꯌꯥꯟ ꯇꯥꯗꯦ꯫ ꯑꯗꯨꯅ ꯑꯔꯣꯏꯕꯒꯤ ꯑꯣꯏꯅ ꯃꯌꯥꯝꯕꯨ ꯈꯨꯔꯨꯝꯖꯔꯤ꯫